ꯍꯜꯂꯣ ꯒꯥꯏꯁ, ꯉꯁꯤꯗꯤ ꯄꯥꯟ ꯏꯔꯣꯟꯕ ꯑꯣꯏꯅ ꯄꯨꯊꯣꯔꯛꯆꯔꯦ. ꯀꯥꯡꯉꯧꯁꯨ ꯌꯥꯎꯔꯦꯕꯀꯣ, ꯑꯗꯨꯒ ꯑꯁꯤꯗ ꯉꯥ ꯊꯣꯡꯕꯁꯨ ꯌꯥꯎꯔꯦ. ꯀꯣꯕꯤꯗꯩꯒ ꯊꯣꯡꯕꯅꯦꯕ ꯁꯤꯅ. ꯌꯥꯝꯗꯦ ꯁꯤꯗꯤ. ꯑꯗꯨ ꯀꯣꯠꯅꯕ ꯃꯅꯥ ꯃꯁꯤꯡ ꯈꯔꯒ ꯃꯌꯥꯝꯁꯤꯗ ꯆꯥꯕ ꯍꯧꯖꯔꯒꯦ. ꯀꯣꯠꯅꯕ ꯕꯣꯔꯥ ꯑꯃ ꯍꯧꯖꯕꯅꯦ ꯑꯩꯅ. ꯀꯥꯡꯍꯧ ꯑꯃꯁꯨ ꯉꯧꯖꯕ. ꯑꯗꯣ ꯏꯆꯤꯟ ꯏꯅꯥꯎꯁꯤꯡꯗ ꯏꯟꯗꯕ ꯀꯨꯏꯔꯦ. ꯉꯁꯤꯗꯤ ꯃꯌꯥꯝꯁꯤꯗ ꯏꯆꯤꯟ ꯏꯅꯥꯎꯁꯤꯡꯗ ꯉꯁꯤꯗꯤ ꯑꯝꯇ ꯆꯥꯛꯈꯨꯝ ꯏꯟꯖꯔꯛꯑꯒꯦ. ꯑꯝꯇ ꯏꯟꯖꯔꯛꯀꯦꯀꯣ. ꯉꯥ ꯃꯇꯨꯝ ꯑꯃ ꯍꯥꯞꯆꯔꯛꯀꯦꯁꯦ. ꯑꯩꯁꯦ ꯈꯔꯗꯤ ꯂꯣꯛꯇꯤ ꯁꯨꯝ ꯂꯩꯕꯅꯦꯀꯣ, ꯑꯗꯨꯝ ꯆꯠꯁꯜꯂꯦ. ꯀꯩꯗꯧꯋꯦꯒꯦ? ꯃꯔꯨ ꯌꯥꯎꯋꯦ. ꯉꯥ ꯍꯥꯞꯆꯔꯒꯦ. ꯄꯥꯟ ꯏꯔꯣꯟꯕ ꯍꯥꯞꯄꯒꯦ. ꯑꯗꯒꯤ ꯕꯣꯔꯤ ꯑꯃ ꯍꯥꯞꯆꯔꯒꯦ. ꯕꯣꯔꯥꯗꯤ ꯍꯥꯞꯄꯔꯣꯏꯀꯣ ꯃꯌꯥꯝ. ꯁꯦ ꯂꯩꯕꯟꯗꯣ. ꯄꯥꯟ ꯏꯔꯣꯟꯕꯁꯨ ꯐꯖꯅ ꯍꯥꯎꯔꯦ, ꯑꯗꯨꯒ ꯀꯥꯡꯉꯧꯁꯨ ꯍꯥꯎꯔꯦ. ꯍꯥꯎꯃꯟꯗ ꯍꯥꯔꯦꯍꯦ. Ngã matum. Parang ko niya. Kangau's hawa. Hào đấy.
แมลงวันปันโบราณเลยเขาเอ็มผมจะค่าชิมมันเนี่ยลงไง ป้าเลยเรามันจะตุกไปฟ้อม ชิมมันถ้าชอบลุงครั้งเดียวอะ มันเจ้าตัวมันเท่าเลยน่าคงไม่ได้รวมภาษาดีได้หมดท้ายของเจ้าว่าเก่าอ่ะรวมมาก็รวมมาก็โล
ꯉꯥꯁꯦ ꯍꯧꯖꯤꯛ ꯂꯣꯛꯀꯅ ꯊꯣꯡꯉꯤꯕꯅꯦꯕ ꯄꯥꯏꯔꯣꯝ ꯆꯥꯏꯁꯦ ꯆꯥꯁꯜꯂꯨ ꯈꯔ ꯑꯃꯅ ꯄꯥꯏꯔꯣꯝꯗꯣ ꯀꯩꯗꯧꯋꯦꯒꯦ ꯇꯧꯒꯦ ꯅꯥꯁꯨ ꯑꯃꯨꯛꯇꯅꯤ ꯑꯅꯤꯁꯨꯕ ꯅꯥꯗꯧ ꯅꯠꯇꯦ ꯉꯁꯤ ꯄꯥꯏꯔꯣꯝꯁꯦ ꯍꯥꯎꯋꯦ ꯑꯗꯨꯛ ꯃꯅꯥ ꯀꯣꯠꯄꯁꯤꯁꯨ ꯀꯣ ꯈꯨꯍꯥꯎ ꯑꯃꯅꯦ ꯏꯆꯤꯟ ꯏꯅꯥꯎ ꯃꯌꯥꯝ ꯉꯁꯤꯒꯤꯗꯃꯛꯇꯗꯤ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝꯅ ꯅꯨꯡꯁꯤꯕꯤꯗꯨꯅ ꯂꯥꯏꯛ ꯁꯕꯁꯀ꯭ꯔꯥꯏꯕ ꯇꯧꯕꯤꯔꯝꯃꯨ ꯕꯥꯏ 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 ꯕꯥꯏ